Good morning. ꯉꯁꯤꯒꯤ ꯃꯦꯁꯦꯖ ꯍꯥꯏꯐꯦꯠꯇꯪ ꯌꯦꯡꯃꯤꯟꯅꯔꯁꯤꯀꯣ꯫ ꯑꯗꯣ ꯁꯤꯗ ꯁ꯭ꯇꯣꯟꯉꯩꯁꯤꯗꯤ ꯊꯝꯃꯦꯀꯣ꯫ ꯁꯤꯗ ꯑꯍꯥꯟꯕꯗ ꯍꯥꯏꯗꯤ ꯁꯤꯁꯦ ꯑꯩꯈꯣꯏꯅ ꯔꯦꯗ ꯖꯁꯄꯔ ꯍꯥꯏꯅ ꯍꯥꯏꯀꯣ꯫ ꯑꯗꯣ ꯃꯊꯪꯒꯤꯁꯤꯅ ꯑꯦꯃꯦꯊꯤꯁ, ꯑꯗꯨꯒ ꯃꯊꯪꯒꯤꯁꯤꯅ ꯀ꯭ꯂꯤꯌꯔ ꯀ꯭ꯋꯥꯔꯠꯁ꯫ ꯁꯤꯁꯦ ꯅꯍꯥꯟꯁꯨ ꯍꯥꯞꯈ꯭ꯔꯦꯀꯣ, ꯁꯤꯒꯤ ꯁ꯭ꯇꯣꯟꯉꯩꯁꯦꯀꯣ꯫ ꯑꯗꯣ ꯁ꯭ꯇꯣꯟꯁꯤꯒꯤ ꯀꯩꯅꯣꯗꯣ ꯍꯥꯏꯐꯦꯠꯇꯪ ꯌꯦꯡꯉꯒ ꯍꯥꯏꯗꯤ ꯈꯟꯕꯤꯔꯣꯀꯣ, ꯑꯩ ꯀꯔꯝꯕ ꯈꯟꯒꯦ ꯍꯥꯏꯕꯗꯣꯀꯣ꯫ ꯑꯗꯣ ꯈ꯭ꯋꯥꯏ ꯐꯥꯔꯁꯀꯤ ꯈꯟꯕꯀꯣ, ꯈ꯭ꯋꯥꯏ ꯐꯥꯔꯁꯀꯤ ꯔꯦꯗꯀꯤ ꯀꯩꯅꯣ, ꯔꯦꯗ ꯖꯁꯄꯔ ꯈꯟꯕꯉꯩꯒꯤ ꯍꯥꯏꯔꯒꯗꯤ "ꯑ ꯌꯔ ꯐ꯭ꯔꯣꯝ ꯅꯥꯎ" ꯍꯥꯏꯅ ꯍꯥꯏꯀꯣ, ꯍꯥꯏꯗꯤ ꯅꯪꯅ ꯇꯧꯒꯦꯅ ꯈꯜꯂꯤꯕꯗꯣ ꯃꯊꯪ ꯆꯍꯤꯒꯨꯝꯕ ꯇꯧꯕꯤꯔꯣ ꯍꯥꯏꯇꯥꯔꯦꯀꯣ ꯁꯤꯁꯦ꯫ ꯑꯗꯨꯒ ꯅꯝꯕꯔ 2ꯒꯤꯁꯤꯅ ꯋꯦꯠ ꯈꯤꯇꯪ ꯉꯥꯏꯕꯤꯈꯣꯀꯣ꯫ ꯑꯗꯨꯒ ꯑꯍꯨꯝꯁꯨꯕꯒꯤꯁꯤꯅ ꯌꯥꯔꯦ, ꯍꯧꯖꯤꯛ ꯌꯨ ꯑꯥꯔ ꯔꯦꯗꯤ, ꯅꯪ ꯇꯧꯔꯒꯦꯅ ꯈꯜꯂꯦꯀꯣ, ꯇꯥꯔꯗꯤ ꯇꯧꯕꯤꯔꯣ ꯁꯤꯁꯦꯀꯣ, ꯍꯥꯏꯗꯤ ꯅꯪ ꯔꯦꯗꯤ ꯑꯣꯏꯔꯕꯅꯤꯅ ꯅꯪ ꯇꯧꯕꯤꯕꯗ ꯌꯥꯔꯅꯤꯀꯣ꯫ ꯑꯗꯣ ꯁꯤꯁꯤꯅ ꯀꯥꯔꯠꯀꯤ ꯃꯦꯁꯦꯖ ꯂꯩꯔꯦꯀꯣ꯫ ꯊꯥꯡꯖꯀꯣ, ꯊꯥꯡꯖꯁꯦ ꯅꯨꯃꯤꯠꯇꯤ ꯀꯜꯂꯦ ꯍꯥꯏ, ꯅꯨꯃꯤꯠ ꯐꯠꯇꯦ ꯀꯥꯏ ꯍꯥꯏꯀꯣ꯫ ꯅꯨꯃꯤꯠ ꯈ꯭ꯋꯥꯏꯗꯒꯤ ꯐꯕ ꯅꯨꯃꯤꯠꯅꯦ ꯊꯥꯡꯖꯁꯦ꯫ ꯍꯥꯏꯗꯤ ꯃꯌꯥꯝꯅꯗꯤ ꯅꯨꯃꯤꯠ ꯐꯠꯇꯦ ꯈꯣꯠꯇꯦꯅꯕꯨꯗꯤ ꯍꯥꯏꯕꯀꯣ꯫ ꯑꯗꯣ ꯑꯩꯈꯣꯏꯅꯀꯣ, ꯍꯥꯏꯗꯤ ꯀꯩꯅꯣꯝꯃ ꯇꯧꯒꯦꯅ ꯍꯥꯏꯔꯒꯗꯤꯀꯣ, ꯍꯥꯏꯗꯤ ꯑꯩꯈꯣꯏꯅ ꯅꯝꯕꯔꯁꯇꯁꯨ ꯂꯩꯅꯀꯣ, ꯍꯥꯏꯗꯤ ꯃꯥꯒꯤ ꯑꯦꯅꯔꯖꯤ, ꯃꯥꯒꯤ ꯀꯩꯅꯣꯝ ꯑꯃ ꯂꯣꯏ ꯌꯥꯎꯖꯔꯦ ꯍꯥꯏꯅ ꯃꯤꯁꯨ ꯃꯈꯜ ꯃꯈꯜꯒꯤ ꯃꯇꯨꯡ ꯏꯟꯅ, ꯍꯥꯏꯗꯤ ꯃꯉꯣꯟꯗ ꯆꯦꯟꯕ ꯑꯦꯅꯔꯖꯤ ꯍꯥꯏꯇꯥꯔꯦꯀꯣ꯫ ꯑꯗꯣ ꯅꯨꯃꯤꯠꯀꯤꯁꯨ ꯍꯥꯏꯗꯤ ꯄꯔꯇꯤꯀꯨꯂꯔ ꯗꯦ, ꯄꯔꯇꯤꯀꯨꯂꯔ ꯗꯦꯁꯤꯗ ꯀꯔꯝꯕ ꯑꯦꯛꯁꯟ ꯂꯧꯒꯗꯒꯦ ꯈꯣꯠꯀꯗꯒꯦ ꯀꯥꯏꯅ ꯂꯩꯔꯤꯕ ꯁꯦꯇꯔꯗꯦꯁꯤꯗꯀꯣ꯫ ꯁꯦꯇꯔꯗꯦꯁꯦ ꯑꯁꯦꯡꯕꯒꯤꯗꯤ ꯁꯦꯇꯔꯗꯦ ꯁꯨꯃꯥꯏꯅ ꯍꯥꯏꯀꯣ, ꯑꯩꯈꯣꯏꯒꯤ ꯒ꯭ꯔꯦꯟ ꯄꯦꯔꯦꯟꯁꯀꯤ ꯍꯥꯏꯇꯥꯔꯦꯀꯣ, ꯑꯩꯈꯣꯏꯒꯤ ꯄꯨꯄꯨ ꯏꯕꯣꯛ ꯍꯣꯏ ꯀꯩ ꯍꯣꯏ ꯃꯣꯏꯒꯤ ꯅꯨꯃꯤꯠꯅꯦꯕ꯫ ꯇꯁꯦꯡꯅ ꯍꯥꯏꯔꯒꯗꯤ ꯃꯣꯏꯒꯤ ꯁꯦꯕꯥ ꯇꯧꯀꯣ, ꯃꯣꯏꯒꯤ ꯃꯇꯦꯡ ꯄꯥꯡꯉꯣꯀꯣ, ꯍꯥꯏꯗꯤ ꯅꯪꯒꯤ ꯒ꯭ꯔꯦꯟ ꯄꯦꯔꯦꯟꯁꯀꯤ ꯃꯇꯦꯡꯒꯨꯝꯕ ꯄꯥꯡꯕꯤꯌꯣꯀꯣ꯫ ꯑꯗꯨꯒ ꯃꯣꯏ ꯍꯔꯥꯎꯍꯜꯂꯣ ꯇꯥꯔꯗꯤ ꯅꯪꯉꯣꯟꯗ ꯃꯪꯒꯣꯜ ꯌꯥꯝ ꯑꯣꯏꯒꯅꯤ꯫ ꯑꯗꯨꯒ ꯑꯃꯅ NGOꯒꯨꯝꯕ ꯅꯠꯇ꯭ꯔꯒ ꯍꯥꯏꯗꯤ ꯂꯩꯅꯀꯣ, ꯍꯥꯏꯗꯤ ꯃꯤ ꯀꯅꯥꯝ ꯂꯩꯖꯗꯕꯒꯤ ꯒꯨꯝꯕꯗ ꯍꯥꯏꯗꯤ ꯑꯩꯈꯣꯏꯅ ꯁꯦꯕꯥꯒꯨꯝꯕ ꯇꯧꯕ ꯆꯠꯄꯗꯣ ꯊꯥꯡꯖ ꯅꯨꯃꯤꯠꯇ ꯇꯧꯕꯤꯕ ꯑꯗꯨꯃꯁꯨ ꯅꯪꯒꯤ ꯉꯁꯥꯏꯒꯤ ꯂꯩꯔꯝꯕ ꯅꯪꯒꯤ ꯂꯥꯏꯐꯇ ꯕ꯭ꯂꯣꯀꯦꯖꯦꯁ ꯂꯩꯕ ꯈꯣꯠꯄ ꯑꯗꯨꯝꯕ ꯃꯌꯥꯝꯗꯣ ꯂꯣꯏꯅ ꯐꯒꯅꯤꯀꯣ꯫ ꯑꯗꯨꯒ ꯀꯩꯒꯨꯝꯕ ꯅꯪꯅ ꯊꯕꯛ ꯑꯃ ꯇꯧꯔꯦꯀꯣ, ꯅꯪꯒꯤ ꯃꯈꯥꯗ ꯑꯦꯝꯄ꯭ꯂꯣꯌꯤ ꯃꯌꯥꯝ ꯑꯃ ꯂꯩꯀꯣ, ꯅꯪꯒꯤ ꯑꯦꯝꯄ꯭ꯂꯣꯌꯤꯗꯨꯒꯤꯗꯃꯛꯇ ꯍꯥꯏꯗꯤ ꯀꯩꯅꯣꯝꯃ ꯄꯤꯅꯤꯡꯕ, ꯏꯟꯁꯦꯟꯇꯤꯞꯁ ꯑꯣꯏꯔꯣ, ꯇꯣꯂꯣꯞ ꯑꯣꯏꯔꯣ, ꯀꯩꯅꯣ ꯑꯣꯏꯔꯣ, ꯊꯥꯡꯖ ꯅꯨꯃꯤꯠꯇ ꯄꯤꯕ, ꯃꯣꯏ ꯍꯔꯥꯎꯍꯜꯂꯣ ꯊꯥꯡꯖ ꯅꯨꯃꯤꯠꯁꯤꯗꯀꯣ꯫ ꯇꯥꯔꯗꯤ ꯅꯪꯒꯤ ꯑꯃꯨꯛ ꯍꯦꯟꯅ ꯑꯐꯕ ꯑꯣꯏꯒꯅꯤꯀꯣ꯫ ꯑꯗꯨꯒ ꯔꯤꯂꯦꯁꯟꯁꯤꯞꯁꯨ ꯐꯩꯀꯣ, ꯍꯥꯏꯗꯤ ꯊꯥꯡꯖ ꯅꯨꯃꯤꯠꯇ ꯍꯥꯏꯗꯤ ꯋꯥꯔꯤꯒꯨꯝꯕ ꯁꯥꯗꯣꯛꯄ ꯈꯣꯠꯇꯣꯛꯄ ꯑꯃ ꯑꯃ ꯂꯩꯅꯀꯣ꯫ ꯑꯗꯨꯒ ꯄꯣꯠ ꯂꯩꯕꯁꯨ ꯐꯩ, ꯃꯤꯅ ꯍꯥꯏꯅ ꯊꯥꯡꯖ ꯄꯣꯠ ꯂꯩꯕ ꯐꯠꯇꯦꯅ ꯍꯥꯏꯅꯀꯣ꯫ ꯍꯣꯏ, ꯌꯣꯠꯀꯨꯝꯕ ꯀꯩꯅꯣꯒꯨꯝꯕ ꯂꯩꯕꯕꯨꯗꯤ ꯐꯠꯇꯦꯅꯀꯣ, ꯑꯇꯣꯞꯄ ꯄꯣꯠ ꯂꯩꯕꯗ ꯑꯀꯥꯏꯕ ꯀꯩꯝꯇ ꯂꯩꯇꯦꯕ꯫ ꯑꯗꯨꯒ ꯑꯩꯈꯣꯏꯒꯤ ꯗꯤꯄ꯭ꯔꯦꯁꯟꯒꯨꯝꯕ ꯂꯩꯕ ꯈꯣꯠꯄ ꯂꯩꯅꯀꯣ, ꯈꯤꯇꯪ ꯍꯥꯏꯗꯤ ꯃꯦꯟꯇꯦꯜ ꯐꯣꯕꯤꯌꯥꯒꯨꯝꯕ ꯍꯥꯏꯇꯥꯔꯦꯀꯣ, ꯑꯗꯨꯃꯥꯏꯅ ꯂꯩꯕ ꯃꯤ ꯀꯥꯡꯕꯨ ꯑꯣꯏꯇꯥꯔꯒꯗꯤ ꯍꯥꯏꯗꯤ ꯃꯥꯒꯤ ꯀꯥꯎꯟꯁꯤꯂꯔꯒꯨꯝꯕ ꯂꯩꯌꯦ ꯅꯠꯇ꯭ꯔꯒ ꯁꯥꯏꯀꯦꯇ꯭ꯔꯤꯁꯀꯨꯝꯕ ꯂꯩꯌꯦ ꯍꯥꯏꯔꯒꯗꯤꯀꯣ, ꯍꯥꯏꯗꯤ ꯃꯥꯒꯤ ꯀꯟꯁꯜꯇꯦꯁꯟꯒꯤ ꯅꯨꯃꯤꯠꯁꯦ ꯊꯥꯡꯖꯒꯨꯝꯕ ꯊꯝꯕꯤꯌꯨꯀꯣ ꯁꯤꯁꯤꯃꯒ꯫ ꯑꯗꯨꯒ ꯑꯃꯅ ꯀꯩꯅꯣ, ꯑꯩꯈꯣꯏꯒꯤ ꯂꯣꯟꯅꯤ ꯈꯪꯗꯦ, ꯃꯤꯉꯣꯟꯗ ꯄꯩꯁꯥ ꯂꯩꯈꯤꯕꯅꯤ ꯈꯪꯗꯦ, ꯑꯃꯅꯤ ꯈꯪꯗꯦ ꯇꯥꯔꯒꯗꯤ ꯊꯥꯡꯖ ꯅꯨꯃꯤꯠꯁꯤꯗ ꯀꯣꯟꯇꯦꯛ ꯇꯧꯕꯤꯌꯨ꯫ ꯑꯗꯨꯝ ꯁꯤꯒꯨꯝꯕ ꯁꯤꯒꯤ ꯅꯨꯃꯤꯠꯁꯤꯗꯀꯣ, ꯍꯥꯏꯗꯤ ꯁꯤꯁꯦ ꯇꯧꯕꯤꯕ ꯌꯥꯏꯀꯣ꯫ ꯑꯗꯨꯒ ꯍꯥꯏꯗꯤ ꯁꯦꯇꯔꯗꯦꯗ ꯇꯧꯕ ꯃꯌꯥꯝ ꯑꯃ ꯌꯥꯈ꯭ꯔꯦ꯫ ꯅꯨꯡꯗꯥꯡꯋꯥꯏꯔꯝꯗ ꯇꯧꯒꯗꯕ ꯃꯃꯥꯡꯗ ꯍꯥꯏꯗꯤ ꯑꯩꯈꯣꯏ ꯏꯃꯨꯡꯗꯒꯤ ꯅꯦꯒꯦꯇꯤꯚꯤꯇꯤ ꯀꯃꯥꯏꯅ ꯔꯤꯃꯨꯚ ꯇꯧꯒꯗꯒꯦ, ꯏꯁꯥꯗꯒꯤ ꯀꯃꯥꯏꯅ ꯅꯦꯒꯦꯇꯤꯚꯤꯇꯤ ꯔꯤꯃꯨꯚ ꯇꯧꯒꯗꯒꯦ ꯈꯣꯠꯀꯗꯒꯦ ꯍꯥꯏꯗꯣ ꯂꯣꯏꯅꯃꯛ ꯑꯩꯅ ꯊꯨꯝ ꯍꯥꯞꯄꯒ ꯏꯔꯨꯖꯧ ꯈꯣꯠꯂꯣ ꯀꯥꯏꯅ ꯍꯥꯏꯕꯗꯣ, ꯑꯗꯨꯝꯕ ꯃꯌꯥꯝꯗꯣ ꯍꯥꯏꯗꯤ ꯅꯦꯒꯦꯇꯤꯚ ꯑꯦꯅꯔꯖꯤ ꯑꯩꯉꯣꯟꯗꯒꯤ ꯂꯣꯏꯅ ꯔꯤꯃꯨꯚ ꯇꯧꯈꯤꯅꯤꯀꯣ꯫ ꯑꯗꯣ ꯉꯁꯤꯒꯤ ꯃꯦꯁꯦꯖꯀ ꯀꯩꯅꯣꯒꯗꯤ ꯁꯤꯗ ꯂꯩꯔꯦꯀꯣ, ꯌꯥꯝ ꯁꯥꯡꯉꯔꯣꯏꯒꯦ꯫ ꯑꯗꯣ thank you ꯃꯌꯥꯝ꯫